ꯍꯤꯌꯥꯏꯅꯨ꯫ ꯃꯨꯅꯥꯅ ꯍꯥꯏꯔꯦ, "ꯑꯍꯜ ꯂꯃꯟꯁꯤꯡꯅ ꯊꯥꯏꯅ ꯍꯥꯏꯅꯕꯗꯣ ꯆꯨꯝꯂꯦꯗꯅ꯫ ꯃꯁꯤꯒꯤ ꯏꯪꯈꯣꯜꯁꯦ ꯃꯤ ꯂꯩꯕ ꯉꯝꯗꯦ, ꯂꯥꯏꯐꯝ ꯇꯤꯟꯐꯝ ꯀꯜꯂꯦ ꯍꯥꯏꯅꯕꯗꯣ꯫" ꯁꯅꯥꯇꯣꯝꯕꯅ ꯈꯨꯝꯃꯦ, "ꯈꯪꯗ꯭ꯔꯦꯗ ꯏꯇꯥꯎ, ꯃꯥꯡꯂꯝꯆꯠꯀꯤ ꯋꯥꯗꯣ ꯍꯧꯗꯣꯛꯅꯔꯣꯏꯁꯤ꯫ ꯑꯗꯨꯒꯤ ꯃꯍꯨꯠ ꯏꯇꯥꯎ ꯊꯧꯕ ꯐꯪꯅꯕ ꯊꯤꯔꯨꯕ ꯑꯃ, ꯅꯠꯇ꯭ꯔꯒ ꯃꯥꯡꯒꯣꯜꯂꯣꯝꯗ ꯆꯠꯄ ꯑꯃ꯫" ꯃꯨꯅꯥꯅ, "ꯍꯥꯏꯒꯨꯝꯗꯅ ꯏꯇꯥꯎ, ꯁ꯭ꯋꯥꯏꯁꯤꯗ ꯀꯨꯏꯅ ꯄꯟꯊꯗꯨꯅ ꯂꯩꯔꯒꯗꯤ ꯁꯣꯏꯗꯅ ꯈꯨꯗꯣꯡꯊꯤꯕ ꯊꯣꯛꯄ ꯌꯥꯏ꯫" ꯑꯁꯨꯝꯅ ꯍꯥꯏꯅꯔꯒ ꯑꯅꯤꯗꯣ ꯂꯩꯔꯝꯕꯗꯒꯤ ꯍꯧꯅꯗꯨꯅ ꯑꯃꯝꯕꯗꯨꯗ ꯆꯦꯟꯕꯣꯏ ꯂꯥꯛꯄꯣꯏ ꯆꯦꯟꯆꯠ ꯆꯠꯇꯨꯅ ꯁꯨꯃꯥꯡꯂꯣꯝꯗ ꯂꯥꯛꯏ꯫ ꯑꯗꯨꯝꯅ ꯂꯥꯛꯄꯗꯨꯗ ꯃꯈꯣꯏꯁꯨ ꯃꯤꯠꯃꯥꯡꯗ ꯎꯔꯦ꯫ ꯃꯨꯁꯨꯛ ꯃꯨꯕ ꯑꯃꯨꯕ ꯑꯃꯅ ꯁꯨꯃꯥꯡ ꯑꯀꯣꯏꯕꯗꯨꯗ ꯎꯔꯨꯝ ꯁꯨꯝꯁꯤꯠ ꯑꯃ ꯄꯥꯏ, ꯃꯇꯣꯟ ꯍꯥꯏꯅ ꯂꯦꯡ ꯂꯦꯡ ꯃꯁꯥꯗꯨ ꯅꯣꯡꯂꯛꯇꯨꯗ ꯋꯥꯏꯁꯤꯠ ꯂꯟ ꯁꯦꯡꯂꯤꯕꯗꯣ ꯑꯅꯤꯗꯨꯁꯨ ꯎꯔꯦ꯫ "ꯍꯥꯏꯁ, ꯃꯁꯤꯗꯤ ꯃꯑꯣꯡ ꯑꯃꯅꯤꯅꯦ," ꯑꯅꯤꯗꯨ ꯍꯥꯏꯅꯩ꯫ ꯑꯃꯝꯕꯒꯤ ꯀꯨꯌꯣꯝꯅ ꯌꯣꯝꯕ ꯃꯔꯛꯇ ꯁꯥꯟꯅꯔꯤꯕ ꯇꯤꯃꯨ ꯐꯠꯇꯕ, ꯂꯥꯏꯃꯨ ꯐꯠꯇꯕꯁꯤꯡꯒꯤ ꯀꯨꯝꯍꯩꯗꯨꯅ ꯍꯦꯟꯅ ꯈꯣꯏꯔꯥꯡ ꯈꯣꯏꯁꯥꯎꯅꯩ꯫ ꯀꯔꯤꯅꯣ ꯍꯥꯏꯐꯝ ꯁꯨꯈꯪ ꯈꯪꯍꯟꯗꯦ꯫ ꯀꯅꯥꯒꯤ ꯀꯔꯤꯒꯤ ꯊꯧꯏꯟꯁꯤꯟꯅꯅꯣ? ꯑꯃꯝ ꯑꯊꯦꯡ ꯑꯣꯏꯕꯅ ꯃꯊꯣꯏ ꯀꯥꯔꯤꯕ꯭ꯔꯥ ꯂꯥꯏꯇꯤꯟ ꯃꯈꯩꯅ ꯍꯦꯗꯣ ꯍꯦꯔꯥꯎ ꯀꯥꯗꯨꯅ ꯑꯅꯤꯗꯣ ꯆꯞ ꯂꯦꯞꯇꯨꯅ ꯁꯨꯃꯥꯡꯒꯤ ꯆꯨꯊꯦꯛꯇꯨꯗ ꯂꯩ꯫ ꯑꯗꯨꯝꯅ ꯂꯦꯞꯇꯨꯅ ꯂꯩꯔꯤꯉꯩ ꯇꯨꯡꯂꯣꯝꯗꯒꯤ ꯊꯧꯕꯗꯣ ꯑꯉꯧꯕ ꯀꯨꯔꯥꯎ ꯃꯈꯣꯡꯗꯨꯗꯒꯤ ꯊꯧꯅꯥ ꯑꯃꯒ ꯂꯣꯏꯅꯅ ꯆꯦꯟꯊꯣꯔꯛꯄꯗ ꯃꯃꯥꯡꯗ ꯂꯦꯞꯂꯤꯕ ꯁꯅꯥꯇꯣꯝꯕꯒ ꯃꯨꯅꯥꯟꯒ ꯊꯦꯡꯅꯔꯦ꯫ ꯃꯈꯣꯏ ꯑꯍꯨꯝꯗꯣ ꯑꯃꯨꯛ ꯈꯪꯄ꯭ꯔꯦꯛ ꯈꯪꯃꯤꯟꯅꯩ꯫ ꯃꯨꯅꯥꯅ, "ꯀꯅꯥꯅꯣ?" ꯁꯅꯥꯇꯣꯝꯕꯁꯨ ꯃꯉꯥꯏ, "ꯀꯅꯥꯅꯣ?" ꯍꯪꯂꯛꯑꯦ꯫ ꯊꯧꯕꯅ, "ꯑꯩꯅꯤ ꯏꯇꯥꯎ꯫" ꯈꯨꯔꯥꯎ ꯑꯉꯧꯕ ꯃꯄꯥꯗꯨꯗ ꯉꯧꯔꯣꯛ ꯉꯧꯕ ꯑꯃ, ꯁꯔꯨ ꯃꯀꯣꯛ ꯑꯃ ꯊꯣꯛꯍꯧꯔꯦ ꯏꯇꯥꯎ꯫" ꯑꯅꯤꯗꯣ ꯄꯥꯎꯗꯨ ꯇꯥꯕꯗ ꯃꯤꯍꯨꯜ ꯁꯨꯗꯦ꯫ ꯍꯥꯟꯅꯗꯒꯤ ꯈꯔ ꯀꯤꯔꯒ ꯂꯩꯕꯒ꯫ ꯁꯅꯥꯇꯣꯝꯕꯅ, "ꯑꯩꯈꯣꯏꯅ ꯃꯤꯀꯞ ꯊꯣꯛꯂꯛꯄꯗ ꯅꯪꯗꯤ ꯂꯩꯔꯝꯗ꯭ꯔꯦ꯫ ꯀꯗꯥꯏ ꯆꯠꯈ꯭ꯔꯕꯅꯣ ꯍꯥꯏꯗꯅ ꯅꯪꯕꯨ ꯊꯤꯕ ꯊꯣꯛꯂꯛꯏꯅꯤ꯫ ꯅꯪ ꯑꯃ ꯏꯕꯣ, ꯅꯥꯇꯩ ꯏꯆꯥ ꯍꯦꯛ ꯆꯥꯗꯈꯩ, ꯅꯪꯅ ꯇꯨꯝꯂꯝꯕꯗꯒꯤ ꯅꯊꯧ ꯂꯩꯇꯈꯩ ꯍꯧꯒꯠꯇꯨꯅ ꯑꯀꯣꯏꯕꯁꯤꯗ ꯀꯣꯏꯆꯠ ꯆꯠꯂꯤꯕ ꯀꯔꯤꯒꯤꯅꯣ? ꯑꯃꯝꯕꯁꯤꯗ ꯅꯪꯅ ꯊꯣꯛꯍꯟꯕ ꯉꯥꯛꯅꯤ꯫" ꯃꯨꯅꯥꯅ ꯍꯥꯏꯔꯦ, "ꯌꯥꯔꯦꯁꯦ ꯏꯇꯥꯎ, ꯃꯇꯥꯡꯁꯤꯗ ꯃꯔꯩ ꯇꯧꯅꯕꯒꯤ ꯇꯥꯟꯖꯥ ꯅꯠꯇꯦ, ꯇꯥꯟꯖꯥ ꯃꯦꯟꯖꯥ ꯆꯥꯗꯦꯁꯦ꯫ ꯐꯠꯇ ꯅꯨꯡꯗꯗꯤ ꯊꯣꯛꯇ꯭ꯔꯦꯗꯅ, ꯑꯩꯈꯣꯏ ꯄꯨꯟꯅ ꯊꯦꯡꯅꯔꯦ ꯌꯥꯔꯦ꯫" ꯑꯁꯨꯝꯅ ꯃꯨꯅꯥꯟꯒꯤ ꯋꯥꯍꯩꯅ ꯃꯩ ꯍꯧꯗꯨꯅ ꯁꯥꯎꯔꯕ ꯁꯅꯥꯇꯣꯝꯕꯒꯤ ꯈꯌꯥꯠꯇꯒꯤ ꯊꯧꯕꯕꯨ ꯀꯜꯂꯦ꯫ ꯁꯥꯎꯅꯤꯡꯕ ꯍꯦꯟꯃꯟꯕꯅ ꯆꯩꯔꯛꯄꯅꯤ꯫ ꯀꯔꯤꯒꯨꯝꯕ ꯃꯥꯒꯤ ꯇꯨꯝꯐꯝ ꯊꯣꯛꯄ ꯑꯗꯨꯃꯛ ꯇꯨꯝꯗꯨꯅ ꯂꯩꯔꯝꯃꯗꯤ ꯀꯅꯥꯁꯨ ꯋꯥꯅꯔꯝꯂꯣꯏ꯫ ꯑꯗꯨꯅ ꯑꯀꯤ ꯑꯈꯪ ꯊꯧꯗꯣꯛꯁꯦ ꯅꯪꯂꯝꯃꯣꯏ꯫ ꯑꯁꯨꯝꯅ ꯃꯈꯣꯏ ꯑꯍꯨꯝꯗꯣ ꯉꯥꯡꯅꯔꯤꯕ ꯋꯥꯁꯤꯡꯗꯣ ꯃꯈꯣꯏ ꯌꯥꯝ ꯂꯥꯎꯅ ꯉꯥꯡꯅꯕꯗꯤ ꯅꯠꯇꯦ꯫ ꯇꯨꯃꯤꯟ ꯃꯈꯣꯏ ꯃꯁꯦꯟ ꯃꯨꯔꯨꯝ ꯃꯨꯔꯨꯝ ꯁꯣꯟꯗꯨꯅ ꯁꯥꯟꯅꯕꯅꯦ꯫ ꯑꯍꯨꯝꯗꯣ ꯁꯨꯃꯥꯡ ꯃꯆꯤꯗꯨꯗ ꯈꯨꯠꯇ ꯎꯔꯨꯝ ꯁꯨꯝꯆꯤꯠ ꯄꯥꯏꯕꯤꯗꯨꯅ ꯇꯧꯔꯤꯕꯗꯣ ꯑꯃꯨꯛ ꯇꯨꯃꯤꯟ ꯌꯦꯡꯗꯨꯅ ꯂꯩ꯫ ꯑꯅꯤ ꯑꯃꯅ ꯐꯛꯂꯥꯡꯒ ꯇꯥꯏꯅꯅ ꯃꯥꯡꯒꯣꯜ ꯀꯥꯆꯤꯟꯗꯨꯗ ꯃꯁꯥꯁꯤꯡꯗꯣ ꯇꯥꯁꯤꯟꯗꯨꯅ ꯂꯩ꯫ ꯑꯁꯨꯝꯅ ꯂꯩꯔꯤꯉꯩ ꯄꯨꯡ ꯈꯔ ꯂꯩꯔꯒ ꯅꯣꯡꯄꯣꯛ ꯊꯪꯕ ꯑꯇꯤꯌꯥꯗ ꯅꯣꯡꯉꯥꯜꯂꯝꯗꯥꯏꯒꯤ ꯃꯉꯥꯜ ꯏꯐꯨꯠ ꯐꯥꯎꯔꯔꯦ꯫ ꯑꯁꯨꯝꯅ ꯅꯣꯡ ꯉꯥꯟꯊꯣꯔꯛꯄꯗꯨꯗꯗꯤ ꯁꯨꯃꯥꯡ ꯃꯇꯣꯟꯗ ꯋꯥꯏ ꯁꯤꯠꯂꯤꯕꯤ ꯅꯨꯄꯤꯗꯨꯁꯨ ꯃꯥꯡꯈ꯭ꯔꯦ꯫ ꯍꯧꯖꯤꯛꯇꯤ ꯃꯈꯣꯏ ꯃꯁꯦꯟ ꯑꯉꯥꯟꯕꯗꯨꯗ ꯎꯅꯔꯦ꯫ ꯉꯔꯥꯡ ꯑꯍꯤꯡ ꯊꯣꯛꯈꯤꯕ ꯊꯧꯗꯣꯛꯇꯣ ꯀꯔꯝꯅ ꯀꯗꯥꯏꯗꯒꯤ ꯍꯧꯔꯛꯄꯅꯣ ꯍꯥꯏꯕꯗꯨ ꯊꯣꯏꯕꯅ ꯃꯤꯀꯞ ꯊꯣꯛꯂꯛꯄꯗꯒꯤ ꯍꯧꯔꯒ ꯑꯔꯣꯏꯕꯗ ꯃꯤꯀꯞ ꯊꯣꯛꯂꯛꯄ ꯁꯅꯥꯖꯥꯎꯕ ꯆꯥꯎꯕꯅ ꯊꯦꯡꯅꯕ ꯊꯧꯗꯣꯛ, ꯁꯅꯥꯇꯣꯝꯕ ꯃꯨꯅꯥꯟꯒꯅ ꯊꯦꯡꯅꯕ ꯈꯨꯔꯥꯎ ꯑꯉꯧꯕ ꯃꯄꯥꯗꯨꯒꯤ ꯁꯔꯨ ꯃꯀꯣꯛꯇꯣ ꯋꯥꯔꯤ ꯑꯣꯏꯅ ꯂꯤꯅꯔꯦ꯫ ꯃꯈꯣꯏꯗꯨ ꯅꯣꯡ ꯉꯥꯟꯊꯣꯔꯛꯄꯗꯨꯗꯗꯤ ꯃꯍꯩ ꯃꯍꯩ ꯍꯥꯏꯔꯝ ꯇꯥꯛꯂꯝꯗꯅ ꯌꯨꯝꯗꯨ ꯊꯥꯗꯣꯛꯇꯨꯅ ꯆꯠꯅꯈ꯭ꯔꯦ꯫ ꯃꯆꯤꯟꯗ ꯑꯃꯨꯛ ꯁꯣꯟꯅꯩ, "ꯃꯁꯤꯒꯤ ꯏꯪꯈꯣꯜꯁꯦ ꯃꯑꯣꯡ ꯑꯃꯅꯤ꯫ ꯊꯣꯏꯅꯥꯎꯍꯣꯏꯒꯤ ꯏꯪꯈꯣꯜꯁꯦ ꯃꯄꯥ ꯃꯄꯨ ꯍꯥꯛꯇꯛꯇ ꯂꯩꯃꯥꯡ ꯁꯥꯟꯅꯔꯝꯕ ꯌꯥꯎꯏ ꯍꯥꯏꯕꯗꯣ ꯁꯣꯏꯗꯅ ꯆꯨꯝꯂꯝꯒꯅꯤ꯫ ꯁꯥꯟꯅꯔꯝꯕ ꯂꯩꯃꯥꯡꯁꯤꯡꯗꯨ ꯑꯃꯠꯇ ꯂꯣꯏꯁꯤꯟꯗꯦ ꯍꯥꯏꯗꯅ ꯍꯥꯏꯅꯈꯤꯕꯗꯣ ꯆꯨꯝꯂꯦ꯫ ꯃꯈꯣꯏꯒꯤ ꯏꯪꯈꯣꯜ ꯃꯇꯣꯟꯗ ꯍꯧꯕ ꯈꯨꯔꯥꯎ ꯑꯉꯧꯕ ꯃꯈꯣꯡꯗ ꯂꯥꯏ ꯊꯣꯛꯏ ꯍꯥꯏꯕꯗꯣ ꯆꯨꯝꯂꯦꯗꯅ꯫ ꯊꯧꯕ ꯃꯁꯥꯃꯛꯅ ꯃꯃꯤꯠꯃꯛꯅ ꯎꯔꯦ꯫ ꯁꯤꯈ꯭ꯔꯕꯤ ꯊꯣꯏꯅꯥꯎꯒꯤ ꯃꯃꯥꯒꯤ ꯃꯊꯧ ꯃꯉꯝ ꯂꯣꯏꯗ꯭ꯔꯤ ꯐꯥꯎꯗꯤ ꯌꯦꯡꯁꯤꯟꯕꯤꯒꯦ ꯈꯟꯕꯅꯤ꯫ ꯑꯗꯨꯕꯨ ꯉꯁꯤꯒꯤ ꯊꯧꯗꯣꯛꯁꯤꯅ ꯑꯍꯥꯟꯕ ꯑꯣꯏꯅ ꯂꯦꯛꯄ ꯂꯥꯛꯄ ꯃꯈꯣꯏꯁꯤꯡꯗꯣ ꯈꯧꯇꯞ ꯆꯥꯔꯦ꯫ ꯑꯗꯨꯅ ꯆꯠꯅ ꯆꯠꯅ ꯋꯥꯔꯤ ꯁꯥꯟꯅꯩ꯫ ꯃꯈꯣꯏꯁꯤꯡ ꯑꯗꯣ ꯃꯥꯒꯤ ꯃꯥꯒꯤ ꯃꯌꯨꯝꯗ ꯆꯪꯅꯈ꯭ꯔꯦ꯫ ꯑꯍꯤꯡ ꯇꯨꯝꯗꯕꯗꯨ ꯃꯌꯨꯝ ꯌꯧꯕꯒ ꯃꯍꯩ ꯃꯍꯩ ꯇꯨꯝꯅꯩ꯫ ꯅꯣꯡꯉꯥꯜꯂꯛꯄꯗꯨꯗꯗꯤ ꯊꯣꯏꯅꯥꯎ, ꯂꯩꯔꯤꯅꯁꯨ ꯍꯧꯒꯠꯂꯦ꯫ ꯃꯈꯣꯏꯅ ꯍꯧꯒꯠꯂꯛꯄꯗꯗꯤ ꯑꯍꯤꯡ ꯌꯥꯔꯛꯂꯝꯕꯁꯤꯡꯗꯣ ꯆꯠꯅꯔꯝꯂꯦ꯫ ꯃꯈꯣꯏ ꯑꯅꯤꯁꯨ ꯌꯥꯍꯧ ꯊꯦꯡꯂꯕꯅꯤꯅ ꯑꯇꯩꯁꯤꯡꯗꯨꯅ ꯁꯣꯏꯗꯅ ꯆꯠꯂꯝꯗꯥꯏꯗ ꯍꯧꯗꯣꯛꯂꯝꯒꯅꯤ ꯍꯥꯏꯕꯒꯤ ꯋꯥꯈꯜꯗꯗꯤ ꯐꯥꯎꯔꯝꯃꯤ꯫ ꯅꯤꯡꯉꯥꯏꯗꯅ ꯇꯨꯝꯕꯗꯨꯗ ꯍꯧꯗꯣꯛꯄ ꯇꯥꯔꯝꯂꯔꯣꯏ ꯈꯜꯂꯤ꯫ ꯑꯌꯨꯛ ꯑꯗꯨꯗꯗꯤ ꯂꯩꯀꯥꯏꯒꯤ ꯃꯆꯦ ꯃꯅꯦꯝꯁꯨ ꯊꯣꯏꯅꯥꯎꯒꯤꯗꯃꯛ ꯌꯦꯡꯁꯤꯟꯕꯤꯕ ꯂꯥꯛꯏ꯫ ꯑꯁꯤꯕ ꯍꯪꯕ ꯂꯥꯛꯄ ꯃꯌꯥꯝꯒꯤ ꯆꯥꯅ ꯊꯛꯅꯕ ꯊꯧꯔꯥꯡ ꯇꯧꯕꯁꯨ꯫ ꯑꯁꯨꯝꯅ ꯅꯨꯃꯤꯠꯇꯨꯒꯤ ꯑꯌꯨꯛꯁꯨ ꯍꯧꯈꯤ꯫ ꯅꯨꯃꯤꯗꯥꯡ ꯋꯥꯏꯔꯝ ꯑꯣꯏꯔꯛꯂꯦ꯫ ꯈꯪꯍꯧꯗꯦ, ꯅꯨꯃꯤꯠ ꯆꯨꯞꯄ ꯅꯨꯃꯤꯠ ꯃꯁꯛ ꯎꯕ ꯐꯪꯗ ꯅꯣꯡꯊꯤ ꯅꯣꯡꯃꯪꯕ ꯃꯔꯛꯇ ꯂꯣꯏꯈꯤꯕꯅꯤ꯫ ꯑꯃꯨꯕ ꯅꯣꯡ ꯄꯨꯕ ꯂꯩꯆꯤꯜꯅ ꯃꯥꯏꯀꯩ ꯈꯨꯗꯤꯡ ꯁꯟꯗꯣꯛꯂꯤ꯫ ꯑꯌꯨꯛ ꯅꯨꯡꯊꯤꯜꯗꯗꯤ ꯅꯣꯡꯕꯨꯗꯤ ꯍꯥꯡꯂꯝꯃꯦ, ꯑꯗꯨꯕꯨ ꯅꯨꯃꯤꯗꯥꯡ ꯋꯥꯏꯔꯝꯗꯨꯗꯗꯤ ꯑꯃꯨꯛ ꯅꯣꯡ ꯆꯨꯕ ꯌꯥꯕꯒꯤ ꯃꯃꯤ ꯎꯔꯛꯏ꯫ ꯅꯨꯃꯤꯠꯁꯤꯃꯗꯤ ꯍꯤꯌꯥꯏꯅꯨꯗꯣ ꯃꯆꯦꯒꯤ ꯃꯍꯨꯠ ꯃꯔꯦꯡꯁꯤꯟ ꯃꯥ ꯑꯣꯏꯅ ꯊꯣꯏꯅꯥꯎꯒ ꯂꯦꯛꯃꯤꯟꯅꯕ ꯂꯥꯛꯏ꯫ ꯅꯨꯃꯤꯗꯥꯡ ꯋꯥꯏꯔꯝ ꯈꯔ ꯂꯩꯊꯔꯛꯄ ꯃꯇꯝꯗꯅ ꯉꯁꯤꯗꯤ ꯇꯣꯝꯊꯤꯟ, ꯕꯣꯌꯥꯏ, ꯋꯥꯡꯂꯦꯟ ꯃꯈꯣꯏ ꯑꯍꯨꯝ ꯈꯛꯇ ꯑꯣꯏꯅ ꯂꯥꯛꯏ꯫ ꯂꯩꯀꯥꯏꯗꯨꯗ ꯂꯩꯕ ꯈ꯭ꯋꯥꯏꯗꯒꯤ ꯃꯤꯀꯤ ꯂꯥꯏꯀꯤꯗꯕ ꯃꯁꯥ ꯃꯎ ꯐꯕ ꯃꯈꯣꯏ ꯑꯍꯨꯝꯅꯤ꯫ ꯑꯗꯨꯅ ꯂꯩꯀꯥꯏꯒꯤ ꯑꯍꯜ ꯑꯃꯅ ꯑꯍꯤꯡ ꯃꯤꯒꯤ ꯃꯥꯡꯒꯣꯟꯗ ꯌꯥꯔꯦꯛꯀꯗꯕꯗꯨ ꯃꯁꯤꯡ ꯃꯉꯥ ꯁꯨꯍꯜꯂꯨ ꯍꯥꯏꯕꯗ ꯃꯈꯣꯏ ꯑꯍꯨꯝ ꯈꯛꯇꯗ ꯌꯥꯔꯅꯤ ꯍꯥꯏꯗꯨꯅ ꯂꯥꯛꯈꯤꯕꯅꯤ꯫ ꯆꯥꯛ ꯇꯣꯛꯂꯕ ꯃꯇꯨꯡ ꯉꯥꯏꯍꯥꯛ ꯃꯈꯣꯏ ꯑꯍꯨꯝꯗꯣ ꯐꯝꯂꯤ ꯃꯥꯡꯒꯣꯟ ꯀꯥꯆꯤꯟꯗ꯫ ꯕꯣꯌꯥꯏꯅ, "ꯀꯤꯔꯨꯅꯨ, ꯀꯤꯔꯨꯅꯨ, ꯏꯆꯟꯁꯤꯡꯁꯤꯗꯤ ꯅꯣꯏ ꯇꯥꯗ ꯍꯣꯏ ꯂꯩꯔꯤꯁꯤꯗꯤ꯫ ꯑꯗꯣ ꯍꯣꯔꯦꯟ ꯀꯤꯔꯗꯤ ꯍꯥꯏꯔꯛꯎ꯫ ꯃꯅꯨꯡꯗꯒꯤ ꯑꯗꯨꯝ ꯀꯧꯔꯣ, ꯅꯠꯇ꯭ꯔꯒ ꯊꯣꯡꯗꯨ ꯊꯤꯜꯂꯛꯎ꯫ ꯅꯣꯏꯅ ꯊꯣꯡ ꯍꯥꯡꯗꯣꯛꯄ ꯀꯤꯔꯗꯤ ꯅꯁꯥꯗꯅꯦ ꯈꯔ ꯍꯦꯛ ꯆꯤꯡꯅꯕꯒ ꯑꯗꯨꯝ ꯀꯧꯔꯛꯑꯣ, ꯑꯁꯤꯗ ꯂꯩꯔꯦ꯫" ꯕꯣꯌꯥꯏꯒꯤ ꯋꯥꯗꯨꯗ ꯊꯣꯏꯅꯥꯎ ꯑꯃꯗꯤ ꯍꯤꯌꯥꯏꯅꯨ ꯃꯉꯛ ꯅꯣꯝꯃꯤ꯫ ꯋꯥꯡꯂꯦꯟꯅ, "ꯏꯆꯟꯁꯤꯡ, ꯇꯨꯝꯅꯕ ꯊꯧꯔꯥꯡ ꯇꯧꯖꯔꯨꯔꯣ꯫" ꯃꯄꯥꯜꯗ ꯉꯁꯤꯗꯤ ꯑꯏꯪꯕ ꯅꯨꯡꯁꯤꯠꯁꯨ ꯌꯥꯝ ꯁꯤꯠꯂꯤ꯫ ꯑꯇꯤꯌꯥ ꯄꯨꯝꯕꯁꯨ ꯂꯩꯖꯕꯤ ꯊꯥꯗꯨꯅ ꯀꯨꯝꯒꯤ ꯅꯣꯡ ꯈꯤꯛꯀꯗꯕꯒꯤ ꯉꯥꯏꯗꯨꯅ ꯂꯩꯔꯦ꯫ ꯍꯤꯌꯥꯏꯅꯨꯅ, "ꯍꯣꯏ ꯏꯕꯨꯡꯁꯤꯡ, ꯑꯩꯈꯣꯏ ꯇꯨꯝꯅꯕ ꯊꯧꯔꯥꯡ ꯇꯧꯖꯔꯨꯔꯒꯦ꯫" ꯇꯣꯝꯊꯤꯟꯅ, "ꯑꯗꯣ ꯊꯣꯡꯗꯣ ꯆꯦꯠꯅ ꯂꯣꯜꯂꯨꯀꯣ꯫" ꯊꯣꯏꯅꯥꯎꯅ ꯈꯨꯝꯃꯦ, "ꯍꯣꯏ, ꯏꯕꯨꯡꯁꯤꯡ꯫" ꯑꯁꯨꯝꯅ ꯑꯅꯤꯗꯣ ꯏꯃꯨꯡꯗ ꯆꯪꯈ꯭ꯔꯦ꯫ ꯑꯗꯨꯒ ꯊꯣꯡꯗꯣ ꯃꯅꯨꯡꯗꯒꯤ ꯆꯦꯠꯅ ꯂꯣꯜꯂꯦ꯫ ꯃꯄꯥꯟꯗꯅ ꯃꯥꯡꯒꯣꯜ ꯀꯥꯆꯤꯟꯗꯨꯗ ꯃꯈꯣꯏ ꯑꯍꯨꯝꯗꯨ ꯐꯝꯗꯨꯅ ꯉꯥꯏꯍꯥꯛ ꯋꯥꯔꯤ ꯁꯥꯟꯅꯔꯝꯂꯒ ꯑꯗꯨꯃꯛ ꯀꯥꯡꯈꯟ ꯈꯜꯂꯒ ꯇꯨꯝꯊꯈ꯭ꯔꯦ꯫ ꯇꯨꯝꯃꯝꯗꯥꯏꯗ ꯉꯁꯥꯏ ꯅꯨꯡꯊꯤꯜꯗ ꯊꯧꯕꯅ ꯍꯥꯏꯕ ꯋꯥꯗꯣ ꯅꯤꯡꯁꯤꯡꯂꯛꯑꯦ꯫ "ꯇꯝꯅꯕꯅꯤꯀꯣ, ꯆꯦꯛꯁꯤꯜꯂꯨ, ꯅꯣꯏ ꯍꯨꯝ ꯇꯥ ꯋꯥꯡꯂꯦꯟ꯫ ꯃꯇꯥ ꯑꯃ ꯇꯧꯕꯅꯤ ꯏꯪꯈꯣꯜꯗꯣ꯫ ꯉꯜꯂꯤꯉꯩꯗꯗꯤ ꯀꯩꯁꯨ ꯇꯧꯔꯣꯏ꯫ ꯑꯍꯤꯡ ꯍꯦꯛ ꯑꯣꯏꯔꯛꯄꯒ ꯁꯛꯂꯣꯟ ꯑꯃ꯫ ꯑꯗꯨꯒ ꯈꯪꯒꯗꯕ ꯑꯃꯅ, ꯃꯈꯣꯏꯒꯤ ꯈꯨꯔꯥꯎ ꯑꯉꯧꯕ ꯍꯧꯕ ꯃꯈꯣꯡꯗꯣ ꯑꯗꯨ ꯆꯪꯂꯒꯅꯨ꯫ ꯑꯩꯗꯤ ꯈꯨꯊꯤꯔꯕꯅꯤ꯫" ꯋꯥꯡꯂꯦꯟ ꯋꯥꯍꯩꯁꯤꯡ ꯑꯁꯤ ꯅꯤꯡꯁꯤꯡꯂꯛꯏ꯫ ꯋꯥꯡꯂꯦꯟ ꯑꯃꯨꯛꯁꯨ ꯅꯣꯛꯅꯤꯡꯏ꯫ ꯀꯤꯒꯟꯈꯤꯕꯁꯤꯅ ꯃꯈꯣꯏꯁꯤꯡꯁꯤꯅ ꯃꯔꯣꯜ ꯑꯃ ꯃꯤ ꯑꯣꯏꯔꯣꯏ꯫ ꯋꯥꯡꯂꯦꯟꯗ ꯅꯠꯇꯦ, ꯕꯣꯌꯥꯏꯁꯨ ꯇꯣꯝꯊꯤꯟꯁꯨ ꯇꯥꯔꯕꯅꯤ꯫ ꯑꯗꯨꯅ ꯇꯝꯅꯔꯤꯕꯗꯣ ꯁꯤꯡꯅꯕ ꯑꯃꯒ ꯂꯣꯏꯅꯅ ꯃꯈꯣꯏ ꯑꯍꯨꯝꯗꯣ ꯑꯇꯩ ꯀꯅꯥ ꯌꯥꯎꯗ ꯃꯈꯣꯏ ꯑꯍꯨꯝꯗꯤ ꯌꯣꯠꯁꯕꯤ ꯃꯈꯣꯡ ꯑꯍꯨꯝ ꯁꯥꯗꯨꯅ ꯂꯥꯛꯂꯤꯕꯅꯤ꯫ ꯁꯣꯝꯗꯅ ꯊꯣꯏꯅꯥꯎ ꯑꯃꯗꯤ ꯍꯤꯌꯥꯏꯅꯨꯁꯨ ꯉꯥꯏꯍꯥꯛ ꯋꯥꯔꯤ ꯁꯥꯟꯅꯔꯝꯂꯒ ꯑꯗꯨꯃꯛ ꯇꯨꯝꯊꯈ꯭ꯔꯦ꯫ ꯍꯤꯌꯥꯏꯅꯨ ꯃꯇꯥꯏ ꯏꯊꯪ ꯊꯪꯅ ꯇꯨꯝꯃꯤ꯫ ꯈꯔ ꯈꯔ ꯇꯨꯝꯊꯕ ꯍꯧꯕꯗ ꯉꯥꯏꯔꯤ꯫ ꯃꯥꯒꯤ ꯃꯃꯤꯠꯇꯨꯗ ꯃꯪꯂ ꯃꯪ ꯅꯠꯇ, ꯇꯥꯏꯕꯪꯂ ꯇꯥꯏꯕꯪ ꯅꯠꯇ, ꯆꯔꯩ ꯐꯤꯉꯧ ꯁꯦꯠꯄꯤ ꯅꯨꯄꯤ ꯑꯃ ꯂꯦꯞꯄꯒ ꯂꯩꯕꯗꯨ ꯎꯔꯛꯏ꯫ ꯐꯃꯥꯡꯗꯨꯃꯛꯇꯗ ꯅꯨꯄꯤꯗꯨꯅ ꯂꯦꯞꯄꯤꯕꯗꯣ꯫ ꯀꯥꯡꯈꯟ ꯃꯔꯨꯝꯗ ꯆꯪꯁꯤꯜꯂꯒ ꯅꯨꯄꯤꯗꯨꯅ ꯇꯨꯝꯂꯤꯕꯤ ꯍꯤꯌꯥꯏꯅꯨꯕꯨ ꯀꯥꯡꯈꯟꯗꯤ ꯍꯥꯏꯗꯣꯛꯇꯕꯤꯗ ꯌꯦꯡꯗꯨꯅ ꯂꯩ꯫ ꯍꯤꯌꯥꯏꯅꯨꯗꯤ ꯑꯗꯨꯃꯛ ꯇꯨꯝꯕ ꯅꯨꯡꯉꯥꯏꯕ ꯃꯇꯥꯡ ꯑꯣꯏꯕꯅ ꯇꯨꯝꯃꯤ꯫ ꯀꯔꯤꯒꯨꯝꯕ ꯃꯍꯥꯛ ꯃꯁꯥꯗ ꯑꯃꯨꯛꯁꯨ ꯃꯪ ꯃꯪꯂꯤꯕꯗꯧꯅꯁꯨ ꯇꯧꯕ ꯐꯥꯎꯔꯝꯃꯤ꯫ ꯐꯃꯥꯡꯗ ꯂꯦꯞꯂꯤꯕ ꯅꯨꯄꯤꯗꯨꯁꯨ ꯍꯥꯏꯐꯦꯠ ꯎꯒꯨꯝ ꯇꯧꯏ꯫ ꯀꯔꯤꯅꯣ ꯀꯅꯥꯅꯣ ꯃꯁꯛ ꯈꯪꯕꯗꯤ ꯅꯠꯇꯦ ꯁꯛꯇꯝ ꯑꯗꯨ꯫ ꯃꯥꯒꯤ ꯄꯨꯟꯁꯤꯗ ꯉꯁꯤꯅ ꯏꯍꯥꯟ ꯍꯥꯟꯅ ꯎꯕ ꯁꯛꯇꯝꯅꯤ꯫ ꯍꯧꯖꯤꯛꯇꯤ ꯅꯨꯄꯤꯗꯨꯅ ꯇꯨꯝꯂꯤꯕ ꯍꯤꯌꯥꯏꯅꯨꯕꯨ ꯌꯦꯡꯅ ꯍꯥꯏꯔꯛꯏ, "ꯍꯤꯌꯥꯏꯅꯨ, ꯍꯤꯌꯥꯏꯅꯨ!" ꯈꯣꯟꯊꯥꯡ ꯌꯩꯅ ꯈꯣꯟꯖꯦꯜꯗꯨꯅ, "ꯂꯥꯛꯑꯣ, ꯍꯧꯒꯠꯂꯣ, ꯑꯩꯅ ꯀꯧꯕꯁꯦ ꯇꯥꯔꯗꯤ ꯑꯩ ꯅꯪꯕꯨ ꯂꯧꯕ ꯂꯥꯛꯏꯕꯅꯤ꯫ ꯅꯪꯒ ꯂꯣꯏꯗꯨꯅ ꯂꯩꯒꯤ ꯗꯣꯂꯥꯏ ꯇꯣꯡꯗꯨꯅ ꯂꯣꯏꯕꯤ ꯆꯤꯡꯈꯣꯡ ꯆꯤꯡꯌꯥ ꯀꯣꯏꯔꯨꯁꯤ꯫ ꯂꯣꯏꯔꯛꯄꯗ ꯈꯝꯅꯨꯡ ꯂꯩꯕꯥꯛ ꯑꯁꯤ ꯂꯝꯗꯝ ꯆꯠꯂꯨꯁꯤ꯫" ꯑꯁꯤ ꯍꯥꯏꯔꯗꯅ ꯅꯨꯄꯤ ꯐꯤꯉꯧ ꯁꯦꯠꯄꯤꯗꯨꯅ ꯇꯨꯝꯗꯨꯅ ꯂꯩꯕꯤ ꯍꯤꯌꯥꯏꯅꯨꯒꯤ ꯊꯋꯥꯏ ꯃꯤꯔꯦꯜꯕꯨ ꯃꯄꯥ ꯂꯥꯡꯗ ꯄꯨꯒꯗꯧꯒꯤ ꯊꯧꯔꯥꯡ ꯇꯧꯔꯤ꯫ ꯍꯤꯌꯥꯏꯅꯨ ꯇꯨꯝꯅ ꯇꯨꯝꯅ ꯅꯨꯄꯤꯗꯨꯅ ꯍꯥꯏꯔꯛꯂꯤꯕꯁꯤꯡꯗꯨ ꯌꯥꯝ ꯁꯦꯡꯅ ꯃꯥꯒꯤ ꯅꯥꯄꯗ ꯇꯥꯔꯝꯃꯤ꯫ ꯆꯤꯟꯕꯥꯟꯗꯒꯤ ꯄꯥꯎꯈꯨꯝ ꯄꯤꯒꯦꯁꯨ ꯍꯦꯛ ꯃꯉꯝꯗꯦ꯫ ꯃꯁꯥꯗꯨ ꯏꯅꯝ ꯅꯝꯕꯗꯧꯅ ꯇꯧꯕ ꯑꯃ ꯐꯥꯎꯔꯝꯃꯤ꯫ ꯃꯁꯛ ꯃꯁꯥ ꯈꯪꯗꯕꯤ ꯅꯨꯄꯤ ꯑꯃꯅ ꯈꯪꯍꯧꯗ ꯃꯤꯠꯃꯥꯡꯗ ꯂꯦꯞꯂꯔꯒ ꯃꯥꯕꯨ ꯂꯩꯒꯤ ꯗꯣꯂꯥꯏ ꯇꯣꯡꯗꯨꯅ ꯂꯣꯏꯕꯤ ꯆꯤꯡꯈꯣꯡ ꯆꯤꯡꯌꯥꯗ ꯀꯣꯏꯔꯨꯁꯤ ꯍꯥꯏꯔꯒ ꯍꯦꯛꯇ ꯆꯠꯀꯗꯕ ꯅꯠꯇꯦ ꯍꯥꯏꯕ ꯃꯍꯥꯛ ꯄꯨꯛꯅꯤꯡꯗ ꯃꯔꯣꯜ ꯑꯣꯏꯅ ꯂꯣꯜꯂꯤ꯫ ꯑꯗꯨꯕꯨ ꯆꯤꯟꯕꯥꯜ ꯀꯥꯡꯅ ꯍꯥꯏꯗꯣꯛꯄꯗꯤ ꯉꯝꯖꯗꯦ꯫ "ꯆꯠꯅꯤꯡꯗꯦ꯫ ꯀꯔꯤ ꯃꯔꯝ ꯂꯩꯗꯅ ꯑꯩꯅ ꯃꯁꯛ ꯃꯁꯥꯁꯨ ꯈꯪꯗꯕꯤ ꯅꯪꯒꯤ ꯇꯨꯡ ꯏꯟꯗꯨꯅ ꯑꯩꯅ ꯆꯠꯀꯗꯣꯏꯁꯦ?" ꯃꯥ ꯍꯥꯏ꯫ ꯑꯗꯨꯕꯨ ꯍꯥꯏꯔꯤꯕꯁꯤꯡꯁꯦ ꯆꯤꯟꯕꯥꯜꯗꯗꯤ ꯀꯥꯡꯗ꯭ꯔꯦ꯫ ꯃꯥꯒꯤ ꯄꯨꯛꯅꯤꯡꯗ ꯂꯣꯜꯂꯤꯕ ꯃꯔꯣꯜꯗꯨꯗꯤ ꯐꯤꯉꯧ ꯁꯤꯠꯄꯤ ꯅꯨꯄꯤꯗꯨꯅ ꯈꯪꯂꯝꯃꯤ꯫ ꯅꯨꯄꯤꯗꯨꯅ ꯃꯥꯒꯤ ꯄꯨꯛꯅꯤꯡꯒꯤ ꯃꯔꯣꯜ ꯇꯥꯔꯒ ꯑꯁꯨꯝꯅ ꯍꯥꯏꯔꯛꯏ, "ꯌꯦꯡꯉꯨ, ꯑꯥꯗ ꯎꯔꯤꯕ ꯂꯣꯏꯕꯤ ꯆꯤꯡꯗꯣꯡꯄꯣꯛꯁꯦ ꯎꯗ꯭ꯔꯥ? ꯆꯤꯡꯃꯥꯏ ꯃꯥꯕꯨ ꯎꯔꯒ ꯆꯦꯛꯂꯥ ꯄꯨꯛꯅꯤꯡ ꯍꯨꯕ ꯆꯤꯡ, ꯂꯥꯡꯒꯣꯜ ꯆꯤꯡ ꯍꯥꯏꯅ ꯀꯣꯂꯣꯏꯅꯕꯅꯤ꯫ ꯀꯅꯥꯒꯨꯝꯕꯅ ꯍꯥꯏꯅꯩ ꯁꯣꯟꯅꯩ, ꯆꯤꯡꯉꯨ ꯃꯀꯨꯊꯦꯟ, ꯃꯀꯨ ꯅꯨꯡꯉꯣꯟ ꯆꯤꯡ, ꯋꯥꯕ ꯐꯦꯔꯦ ꯐꯃꯥꯡ ꯆꯤꯡ, ꯈꯨꯅꯨ ꯃꯤꯁꯅꯥ ꯂꯨꯔꯨꯛ ꯆꯤꯡ, ꯅꯨꯔꯥ 100ꯅ ꯁꯤꯔꯒ ꯄꯥꯈꯪ 100ꯅ ꯉꯥꯏꯅ ꯆꯤꯡ, ꯄꯥꯈꯪ 100ꯅ ꯁꯤꯔꯒ ꯃꯣꯝꯅꯨ 100ꯅ ꯉꯥꯏꯅ ꯊꯦꯜ, ꯂꯣꯏꯕꯤ ꯆꯤꯡꯁꯥꯡꯅ ꯀꯣꯜꯂꯤꯕ ꯂꯝꯐꯦꯟ ꯄꯥꯠꯀꯤ ꯄꯥꯠꯌꯥꯏ, ꯀꯣꯝꯕꯤꯔꯩ ꯀꯧꯕꯤ ꯁꯤꯡꯉꯦ ꯂꯩꯔꯥꯡꯅ ꯐꯨꯒꯥꯏꯅ ꯁꯥꯠꯂꯤꯕꯁꯤ ꯅꯪꯕꯨ ꯎꯗꯕ꯭ꯔꯥ?" ꯍꯤꯌꯥꯏꯅꯨꯒꯤ ꯃꯃꯤꯠꯇ ꯃꯀꯨ ꯅꯨꯡꯉꯣꯟ ꯆꯤꯡ, ꯂꯥꯡꯒꯣꯜ ꯂꯥꯏꯔꯦꯝꯕꯤ ꯏꯃꯥꯒꯤ ꯃꯁꯥꯏꯀꯣꯟ ꯎꯔꯝꯃꯤ꯫ ꯃꯥꯒꯤ ꯃꯃꯤꯠꯇ ꯅꯨꯄꯤꯗꯨꯅ ꯁꯩꯊꯥꯔꯤꯕ ꯍꯥꯏꯔꯤꯕꯁꯤꯡ ꯑꯗꯣ ꯂꯣꯏꯅꯃꯛ ꯎꯔꯝꯃꯤ꯫ ꯀꯣꯝꯕꯤꯔꯩ ꯂꯩꯔꯥꯡꯅ ꯐꯨꯒꯥꯏꯅ ꯁꯥꯠꯄ ꯎꯕꯗ ꯃꯁꯥꯗ ꯍꯦꯛꯅꯤꯡꯕ ꯐꯥꯎꯔꯛꯂꯦ꯫ ꯀꯣꯝꯕꯤꯔꯩꯗꯨꯒꯤ ꯐꯖꯕꯅ ꯄꯨꯝꯁꯨꯝ ꯁꯨꯝꯍꯠꯈꯤꯗꯨꯅ ꯃꯍꯥꯛ ꯂꯩꯒꯤ ꯗꯣꯂꯥꯏ ꯇꯣꯡꯗꯨꯅ ꯆꯠꯄ ꯍꯥꯏꯕ ꯅꯨꯄꯤꯗꯨꯒꯤ ꯋꯥꯐꯝ ꯑꯗꯣ ꯈꯖꯤꯛ ꯈꯖꯤꯛꯇꯒꯤ ꯌꯥꯅꯤꯡꯕ ꯐꯥꯎꯕ ꯍꯧꯔꯛꯂꯦ꯫ ꯍꯥꯟꯅ ꯌꯥꯅꯤꯡꯂꯝꯗ꯭ꯔꯕꯁꯨ ꯁꯤꯡꯉꯦ ꯂꯩꯔꯥꯡ ꯂꯩꯅꯨꯡꯁꯤ, ꯂꯝꯐꯦꯟ ꯅꯋꯥ ꯀꯣꯝꯕꯤꯔꯩ ꯎꯔꯨꯕꯗ ꯄꯥꯏꯃ ꯄꯨꯛꯅꯤꯡ ꯅꯨꯡꯉꯣꯟꯈꯤꯕ ꯈꯪꯍꯧꯗꯦ꯫ ꯍꯧꯖꯤꯛꯇꯤ ꯁꯤꯡꯉꯦꯜ ꯃꯥꯕꯨ ꯍꯦꯛꯅꯤꯡꯕꯅ ꯃꯁꯥꯗꯣ ꯈꯣꯏꯔꯥꯡ ꯈꯣꯏꯁꯥꯎꯅꯩ꯫ ꯆꯔꯩ ꯐꯤꯉꯧ ꯁꯦꯠꯄꯤ ꯅꯨꯄꯤꯗꯨꯒꯤ ꯌꯥꯔꯧꯂꯥꯡꯗ ꯇꯞꯅ ꯇꯞꯅ ꯊꯨꯕ ꯍꯧꯔꯛꯂꯦ ꯍꯤꯌꯥꯏꯅꯨꯒꯤ ꯊꯋꯥꯏ ꯃꯤꯔꯦꯜ꯫ ꯈꯪꯍꯧꯗꯅ ꯐꯃꯥꯡꯗꯨꯗ ꯃꯥꯂꯪ ꯅꯨꯡꯁꯤꯠ ꯃꯥꯡꯊꯥ ꯂꯩꯒꯤ ꯗꯣꯂꯥꯏ ꯑꯃ ꯄꯥꯏꯗꯨꯅ ꯂꯥꯛꯏ꯫ ꯑꯗꯨꯒ ꯐꯃꯥꯡꯗꯨꯗ ꯊꯥꯔꯔꯦ꯫ ꯂꯩꯒꯤ ꯗꯣꯂꯥꯏꯗꯣ ꯍꯦꯛ ꯃꯥꯂꯦꯝꯂꯩꯗ ꯇꯥꯕꯒ ꯐꯤꯉꯧ ꯁꯦꯠꯄꯤ ꯅꯨꯄꯤꯗꯨꯅ ꯈꯨꯠ ꯈꯠꯇꯨꯅ ꯈꯨꯂꯥꯝ ꯇꯣꯏꯅ ꯀꯧꯗꯨꯅ ꯍꯤꯌꯥꯏꯅꯨꯕꯨ ꯌꯦꯡꯅ ꯍꯥꯏꯔꯛꯏ, "ꯍꯤꯌꯥꯏꯅꯨ, ꯂꯥꯛꯑꯣ, ꯋꯥꯡꯂꯦꯟꯁꯦ ꯊꯦꯡꯈꯤꯅꯕꯅꯤ꯫ ꯀꯣꯔꯧ ꯏꯅꯨꯡ ꯉꯥꯟꯗ꯭ꯔꯤꯉꯩ ꯂꯩꯒꯤ ꯗꯣꯂꯥꯏꯁꯦ ꯇꯣꯡꯗꯨꯅ ꯏꯕꯥꯅꯤ ꯄꯨꯟꯅ ꯆꯠꯂꯒ ꯂꯝꯐꯦꯟ ꯄꯥꯠ, ꯂꯥꯡꯒꯣꯜ ꯂꯥꯏꯔꯦꯝꯕꯤ ꯃꯁꯥꯏꯀꯣꯟꯗꯒꯤ ꯆꯤꯡꯌꯦꯜ ꯂꯩꯔꯥꯡ ꯂꯩꯅꯨꯡꯁꯤ, ꯂꯝꯐꯦꯟ ꯅꯋꯥ ꯀꯣꯝꯕꯤꯔꯩꯕꯨ ꯍꯦꯛꯂꯨꯁꯤ꯫" ꯍꯤꯌꯥꯏꯅꯨ ꯇꯨꯝꯅ ꯇꯨꯝꯅ ꯃꯁꯥꯗꯨ ꯏꯅꯝ ꯅꯝꯕꯗꯧꯅ ꯇꯧꯖꯔꯁꯨ ꯍꯣꯏ ꯍꯥꯏꯗꯅ ꯄꯨꯛꯅꯤꯡꯅ ꯄꯥꯎꯈꯨꯝꯃꯤ꯫ ꯃꯁꯥꯗ ꯌꯥꯎꯔꯤꯕ ꯊꯋꯥꯏ ꯃꯤꯔꯦꯜꯗꯣ ꯃꯗꯣꯝ ꯁꯥꯃꯨ ꯍꯛꯆꯥꯡꯗꯒꯤ ꯊꯣꯛꯂꯛꯏ꯫ ꯃꯥꯒꯤ ꯇꯨꯝꯗꯨꯅ ꯂꯩꯔꯤꯕ ꯍꯛꯆꯥꯡꯗꯨꯗ ꯑꯃꯨꯛ ꯆꯤꯡꯅ ꯌꯦꯡ, ꯅꯨꯡꯁꯤꯅ ꯑꯃꯨꯛꯇꯪ ꯌꯦꯡꯉꯤ꯫ ꯉꯁꯤꯗꯒꯤꯗꯤ ꯊꯋꯥꯏ ꯍꯛꯆꯥꯡ ꯈꯥꯏꯅꯔꯦ ꯍꯥꯏꯕꯒꯤ ꯃꯇꯥꯒꯨꯝ ꯀꯥꯡꯈꯜꯗꯨ ꯍꯥꯏꯗꯣꯛꯇꯨꯅ ꯊꯋꯥꯏ ꯃꯤꯔꯦꯜꯗꯣ ꯊꯣꯛꯂꯛꯂꯦ꯫ ꯈꯣꯡꯊꯥꯡ ꯑꯗꯨ ꯍꯦꯛ ꯊꯥꯡꯗꯣꯛꯀꯦ ꯇꯧꯕꯒ ꯃꯇꯥꯡ ꯑꯗꯨꯗꯅꯤ ꯑꯃꯥꯏꯕꯤꯅ ꯂꯩꯄꯥꯎ ꯆꯦꯟꯕꯒꯨꯝ ꯁꯔꯤꯛ ꯆꯨꯝꯖꯥꯎ ꯄꯥꯏ ꯁꯔꯤꯛ ꯈꯤꯡꯕꯒꯤ ꯃꯈꯣꯜ ꯇꯥꯔꯛꯏ꯫ ꯁꯔꯤꯛ ꯈꯤꯡꯕꯒꯤ ꯃꯈꯣꯜ ꯑꯗꯨꯅ ꯊꯥꯡꯒꯦ ꯈꯜꯂꯝꯕ ꯍꯤꯌꯥꯏꯅꯨꯒꯤ ꯈꯣꯡꯊꯥꯡ ꯑꯗꯨ ꯆꯞ ꯂꯦꯞꯈ꯭ꯔꯦ꯫ ꯂꯩꯄꯥꯎ ꯆꯦꯟꯕꯒꯨꯝ ꯁꯔꯤꯛ ꯆꯨꯝꯖꯥꯎ ꯃꯈꯣꯜꯗꯨꯅ ꯈꯣꯟꯊꯥꯡꯉꯩꯅ ꯑꯀꯣꯏꯕꯗꯨ ꯅꯤꯜꯂꯤ꯫ ꯏꯃꯥ ꯂꯩꯃꯔꯦꯟ ꯁꯤꯗꯕꯤꯅ ꯆꯤꯡꯉꯨ ꯃꯄꯥꯎꯁꯥꯅ ꯃꯔꯣꯜ ꯂꯣꯜꯂꯛꯂꯦ꯫ ꯑꯁꯨꯝꯅ ꯇꯧꯔꯛꯄꯅ ꯍꯤꯌꯥꯏꯅꯨꯒꯤ ꯊꯋꯥꯏ ꯃꯤꯔꯦꯜꯕꯨ ꯂꯧꯗꯣꯏꯒꯤ ꯂꯥꯛꯂꯝꯕꯤ ꯆꯔꯩ ꯐꯤꯉꯧ ꯁꯦꯠꯄꯤ ꯅꯨꯄꯤ ꯑꯗꯣ ꯁꯔꯤꯛ ꯃꯈꯣꯜ ꯇꯥꯔꯨꯕꯗꯒꯤ ꯃꯐꯝ ꯑꯗꯨꯗꯒꯤ ꯃꯥꯡꯈ꯭ꯔꯦ꯫ ꯃꯥꯅꯤ, ꯉꯁꯤꯁꯨ ꯆꯦꯡ ꯂꯩꯗꯨꯅ ꯍꯤꯌꯥꯏꯅꯨ ꯍꯤꯡꯍꯧꯔꯦ꯫ ꯌꯨꯝꯗꯨꯗ ꯐꯝꯕꯥꯜ ꯂꯥꯡꯅ ꯉꯥꯜꯂꯤꯕꯤ ꯏꯃꯥ ꯂꯩꯃꯔꯦꯟ ꯁꯤꯗꯕꯤꯅ ꯍꯤꯌꯥꯏꯅꯨꯒꯤ ꯊꯋꯥꯏ ꯃꯤꯔꯦꯜꯕꯨ ꯀꯟꯕꯤꯍꯧꯔꯦ꯫ ꯇꯁꯦꯡꯅ ꯃꯪꯂꯥꯛꯅꯕꯅꯤ ꯉꯁꯤꯒꯤ ꯊꯧꯗꯣꯛ ꯑꯍꯤꯡꯁꯤꯒꯤ꯫ ꯃꯥꯒꯤ ꯊꯋꯥꯏ ꯃꯤꯔꯦꯜꯕꯨ ꯄꯨꯒꯗꯧꯒꯤ ꯊꯧꯔꯥꯡ ꯇꯧꯕ ꯂꯥꯛꯄꯅꯤ꯫ ꯊꯣꯏꯅꯥꯎꯒꯤ ꯃꯃꯥꯒꯤ ꯃꯤꯁꯤꯒꯤ ꯊꯧꯔꯝ ꯂꯣꯏꯗ꯭ꯔꯤꯉꯩ ꯑꯃꯃꯨꯛ ꯉꯁꯤꯅ ꯍꯤꯌꯥꯏꯅꯨꯒꯤ ꯅꯨꯃꯤꯠ ꯊꯣꯛꯂꯕꯒꯨꯝ꯫ ꯑꯗꯨꯕꯨ ꯏꯃꯥ ꯂꯩꯃꯔꯦꯟ ꯁꯤꯗꯕꯤꯅ ꯂꯤꯛꯀꯣꯟ ꯑꯍꯤꯡꯕꯅ ꯈꯥꯎꯅꯕꯤ ꯏꯃꯥ ꯃꯥꯅ ꯀꯟꯕꯤꯍꯧꯔꯦ꯫ ꯅꯨꯄꯤ ꯂꯩꯒꯤ ꯗꯣꯂꯥꯏ ꯇꯣꯡꯕꯤ ꯆꯔꯩ ꯐꯤꯉꯧ ꯁꯦꯠꯄꯤꯗꯨꯅ ꯍꯦꯛ ꯃꯥꯡꯈꯤꯕꯒ ꯍꯤꯌꯥꯏꯅꯨ ꯇꯨꯝꯂꯝꯕꯗꯒꯤ ꯃꯤꯀꯞ ꯊꯣꯛꯂꯛꯏ꯫ ꯃꯤꯀꯞ ꯊꯣꯛꯂꯛꯄꯗ ꯃꯁꯥ ꯄꯨꯝꯕ ꯍꯨꯃꯥꯡꯅ ꯄꯨꯝꯆꯣꯠ ꯆꯣꯠꯂꯤ꯫ ꯋꯥꯔꯤꯁꯤꯒꯤ ꯇꯔꯨꯛꯁꯨꯕ ꯄꯥꯟꯗꯨꯞ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤꯕꯨ ꯇꯥꯕꯤꯔꯒ ꯑꯗꯣꯝꯒꯤ ꯑꯄꯥꯝ ꯄꯥꯝꯗ ꯃꯣꯠ ꯑꯗꯨ ꯀꯃꯦꯟꯗ ꯊꯝꯕꯤꯔꯝꯃꯨ꯫ ꯂꯣꯏꯁꯤꯜꯂꯛꯄꯗ ꯃꯌꯥꯝꯕꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫